ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯗꯩꯅꯥꯂꯤꯀꯥꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯍꯥꯟꯅꯒꯨꯝ ꯑꯇꯦꯟꯕ ꯌꯥꯝꯅ ꯅꯨꯡꯉꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯡꯖꯦꯜ, ꯑꯗꯨꯒ ꯋꯥꯔꯤ ꯑꯁꯤꯒꯤ ꯃꯃꯤꯡꯅ ꯂꯤꯟ ꯑꯣꯟꯕ ꯅꯤꯡꯊꯧ ꯆꯤꯡꯈꯩ꯫ ꯃꯇꯝ ꯑꯃꯗ ꯅꯤꯡꯊꯧ ꯑꯃꯈꯛ ꯄꯥꯜꯂꯝꯃꯤ꯫ ꯃꯥꯒꯤ ꯃꯃꯤꯡꯅ ꯆꯤꯡꯈꯩ ꯍꯥꯏꯅꯁꯨ ꯀꯧꯔꯝꯃꯤ꯫ ꯅꯤꯡꯊꯧ ꯆꯤꯡꯈꯩ ꯃꯊꯧꯅꯥ ꯌꯥꯝꯅ ꯂꯩꯕ ꯅꯤꯡꯊꯧ ꯑꯃꯈꯛꯅꯤ꯫ ꯃꯤꯉꯣꯟꯗ ꯂꯥꯟꯖꯗꯕ ꯑꯃꯗꯤ ꯄꯣꯡꯊꯣꯛ ꯆꯥꯎꯊꯣꯛꯄ ꯀꯔꯤ ꯑꯃꯠꯇ ꯍꯩꯖꯗꯕ ꯃꯤꯁꯛ ꯑꯃꯈꯛꯅꯤ꯫ ꯑꯗꯨꯕꯨ ꯃꯥꯒꯤ ꯌꯦꯛꯅꯕꯗꯤ ꯀꯌꯥ ꯑꯃ ꯂꯩꯔꯝꯃꯤ꯫ ꯅꯣꯡꯃꯒꯤ ꯅꯨꯃꯤꯠ ꯑꯃꯗ ꯅꯤꯡꯊꯧ ꯆꯤꯡꯈꯩ ꯃꯥꯒꯤ ꯂꯣꯏꯅꯕꯤ ꯑꯣꯏꯒꯗꯧꯔꯤꯕꯤ ꯃꯤꯔꯥꯕꯨ ꯎꯅꯅꯕ ꯂꯥꯛꯂꯝꯃꯤ꯫ ꯃꯤꯔꯥꯁꯨ ꯃꯍꯥꯛꯄꯨ ꯉꯥꯏꯗꯨꯅ ꯂꯩꯔꯝꯃꯤ꯫ ꯑꯁꯨꯝꯅ ꯃꯈꯣꯏ ꯑꯅꯤꯗꯨ ꯊꯦꯡꯅꯔꯦ꯫ "ꯏꯅꯤꯡꯊꯧ, ꯀꯔꯤ ꯂꯩꯔꯕꯒꯦ ꯑꯩꯕꯨ ꯀꯧꯔꯛꯂꯤꯕꯁꯤꯕꯣ?" ꯆꯤꯡꯈꯩꯅ, "ꯃꯤꯔꯥ, ꯍꯌꯦꯡꯁꯦ ꯑꯩ ꯑꯇꯣꯞꯄ ꯂꯩꯕꯥꯛ ꯑꯃꯗ ꯆꯠꯀꯗꯕ ꯂꯩ꯫ ꯑꯩꯈꯣꯏꯒꯤ ꯂꯩꯕꯥꯛ ꯑꯁꯤꯕꯨ ꯀꯟꯅꯅꯕꯅꯤ ꯑꯩꯅ ꯆꯠꯀꯗꯧꯔꯤꯕꯁꯦ꯫ ꯐꯠꯇ꯭ꯔꯕ ꯅꯤꯡꯊꯧ ꯃꯅꯤꯊꯣꯏꯅ ꯑꯩꯈꯣꯏꯒꯤ ꯂꯩꯕꯥꯛ ꯑꯁꯤꯕꯨ ꯈꯨꯗꯨꯝ ꯆꯟꯅꯅꯕ ꯀꯟꯅ ꯍꯣꯠꯅꯔꯛꯂꯤ꯫ ꯀꯔꯤꯒꯨꯝꯕ ꯑꯩꯈꯣꯏ ꯄꯨꯝꯕ ꯃꯥꯒꯤ ꯃꯈꯨꯠꯇ ꯇꯥꯈ꯭ꯔꯕꯗꯤ ꯑꯩꯈꯣꯏꯒꯤ ꯍꯤꯡꯐꯝ ꯂꯩꯔꯣꯏꯗꯧꯔꯤ꯫" ꯋꯥꯐꯝ ꯑꯗꯨ ꯇꯥꯕꯗ ꯃꯤꯔꯥ ꯀꯌꯥ ꯅꯨꯡꯉꯥꯏꯖꯔꯝꯗꯦ꯫ "ꯅꯍꯥꯛꯇꯤ ꯑꯊꯣꯏꯕꯅꯤ꯫ ꯅꯪꯒꯤ ꯅꯇꯤꯛ ꯅꯒꯨꯟꯕꯨ ꯈꯪꯗꯕ ꯃꯤꯑꯣꯏ ꯀꯅꯥ ꯑꯃꯠꯇ ꯂꯩꯕꯥꯛ ꯑꯁꯤꯗ ꯂꯩꯔꯝꯂꯣꯏ꯫ ꯑꯁꯣꯏ ꯑꯉꯥꯝ ꯌꯥꯎꯗꯅ ꯃꯥꯏ ꯄꯥꯛꯅ ꯍꯟꯕꯤꯔꯛꯎ꯫ ꯑꯩꯅ ꯃꯄꯨ ꯃꯍꯥꯛꯀꯤ ꯃꯐꯝꯗ ꯃꯇꯝ ꯄꯨꯝꯕꯗ ꯊꯧꯅꯤꯖꯗꯨꯅ ꯅꯪꯕꯨ ꯍꯜꯂꯛꯄ ꯉꯥꯏꯖꯔꯝꯒꯦ꯫" "ꯑꯩ ꯁꯣꯏꯗꯅ ꯃꯥꯏ ꯄꯥꯛꯇꯨꯅ ꯍꯜꯂꯛꯀꯅꯤ꯫ ꯐꯔꯦ, ꯑꯗꯨꯗꯤ ꯑꯩ ꯑꯃꯨꯛ ꯍꯟꯈ꯭ꯔꯒꯦ꯫ ꯍꯌꯦꯡꯒꯤ ꯆꯠꯀꯗꯧꯔꯤꯕ ꯊꯕꯛ ꯑꯗꯨꯒꯤꯗꯃꯛ ꯁꯦꯝ ꯁꯥꯔꯨꯈꯤꯒꯦ꯫" ꯆꯤꯡꯈꯩ ꯀꯣꯅꯨꯡ ꯃꯥꯏꯀꯩ ꯄꯥꯡꯈꯤꯔꯝꯃꯤ꯫ ꯃꯊꯪꯒꯤ ꯅꯨꯃꯤꯠꯇ ꯆꯤꯡꯈꯩ ꯑꯃꯗꯤ ꯃꯍꯥꯛꯀꯤ ꯂꯥꯟꯃꯤꯁꯤꯡꯒ ꯂꯣꯏꯅꯅ ꯅꯤꯡꯊꯧ ꯃꯅꯤꯊꯣꯏꯒꯤ ꯂꯩꯕꯥꯛ ꯑꯗꯨ ꯇꯝꯅ ꯂꯥꯟ ꯊꯦꯡꯅꯕ ꯆꯠꯈꯤꯔꯝꯃꯤ꯫ ꯅꯨꯃꯤꯠ ꯅꯤꯅꯤ ꯁꯨꯕ ꯅꯨꯃꯤꯠꯅꯤ꯫ ꯄ꯭ꯔꯖꯥ ꯃꯤꯌꯥꯝ ꯄꯨꯝꯕ ꯅꯤꯡꯊꯧ ꯆꯤꯡꯈꯩ ꯍꯜꯂꯛꯄ ꯍꯔꯥꯎꯅ ꯉꯥꯏꯅꯔꯝꯃꯤ꯫ ꯂꯥꯞꯅ ꯂꯥꯟꯃꯤꯁꯤꯡ ꯂꯥꯛꯄꯗꯨꯁꯨ ꯎꯔꯝꯃꯤ꯫ ꯂꯥꯛꯂꯤꯕ ꯂꯥꯟꯃꯤꯁꯤꯡ ꯑꯗꯨ ꯀꯅꯥ ꯑꯃꯠꯇ ꯃꯥꯏꯊꯣꯡ ꯃꯀꯥ ꯂꯥꯝꯕ ꯎꯗꯦ꯫ ꯑꯗꯨꯒ ꯁꯒꯣꯜ ꯑꯃꯒꯤ ꯃꯊꯛꯇ ꯑꯁꯤꯕ ꯍꯛꯆꯥꯡ ꯀꯌꯥ ꯑꯃꯁꯨ ꯐꯤꯅ ꯀꯨꯞꯇꯨꯅ ꯄꯨꯔꯛꯂꯝꯃꯤ꯫ ꯂꯥꯛꯂꯤꯕ ꯃꯤꯌꯥꯝ ꯑꯗꯨꯒꯤ ꯃꯔꯛꯇ ꯃꯤꯔꯥ ꯆꯦꯞꯊ ꯆꯦꯞꯊ ꯆꯤꯡꯈꯩꯕꯨ ꯌꯦꯡꯖꯔꯝꯃꯤ꯫ ꯂꯥꯟꯃꯤꯁꯤꯡ ꯑꯗꯨꯅ ꯑꯁꯨꯝ ꯅꯛꯁꯤꯜꯂꯛꯂꯕꯗ ꯑꯍꯜ ꯑꯃꯅ ꯍꯪꯂꯛꯂꯝꯃꯤ, "ꯏꯆꯥꯁꯥ, ꯀꯝꯗꯧꯔꯦ? ꯏꯅꯤꯡꯊꯧ ꯆꯤꯡꯈꯩꯗꯤ ꯀꯗꯥꯏꯗ ꯂꯩꯍꯧꯔꯕꯒꯦ?" ꯇꯣꯝꯕꯅ, "ꯏꯄꯥ ꯁꯨꯛꯄ, ꯂꯥꯟ ꯑꯗꯨ ꯑꯩꯈꯣꯏꯅ ꯉꯝꯂꯦ꯫ ꯍꯧꯖꯤꯛꯇꯤ ꯑꯩꯈꯣꯏ ꯅꯤꯡꯈꯥ ꯇꯝꯂꯦ꯫ ꯑꯗꯨꯕꯨ ꯏꯄꯥ, ꯏꯅꯤꯡꯊꯧ ꯆꯤꯡꯈꯩꯗꯤ ꯃꯇꯝ ꯄꯨꯝꯕꯒꯤ ꯑꯣꯏꯅ ꯑꯩꯈꯣꯏꯕꯨ ꯊꯥꯗꯣꯛꯇꯨꯅ ꯆꯠꯈ꯭ꯔꯦ꯫ ꯑꯃꯨꯛ ꯍꯟꯅ ꯍꯜꯂꯛꯂꯔꯣꯏ꯫" ꯂꯥꯟꯃꯤ ꯑꯗꯨꯒꯤ ꯋꯥ ꯑꯗꯨ ꯇꯥꯕꯗ ꯃꯤꯌꯥꯝ ꯑꯗꯨ ꯌꯥꯝꯅ ꯉꯛꯅꯔꯝꯃꯤ꯫ ꯃꯔꯝꯗꯤ ꯑꯁꯨꯛ ꯀꯨꯏꯕ ꯃꯇꯝ ꯑꯁꯤ ꯂꯥꯟ ꯀꯌꯥ ꯃꯔꯨꯝ ꯑꯃ ꯇꯧꯔꯨꯔꯕꯁꯨ ꯂꯥꯛꯂꯕꯁꯨ ꯃꯈꯣꯏꯕꯨ ꯃꯥꯏꯊꯤꯕꯇ ꯄꯤꯕ ꯉꯝꯕ ꯅꯤꯡꯊꯧ ꯆꯤꯡꯈꯩꯅꯤ꯫ ꯂꯥꯟꯃꯤꯁꯤꯡ ꯑꯗꯨꯅ ꯅꯤꯡꯊꯧ ꯆꯤꯡꯈꯩ ꯁꯤꯔꯦ ꯍꯥꯏꯕꯁꯤ ꯄ꯭ꯔꯖꯥ ꯃꯤꯌꯥꯝꯅ ꯊꯥꯖꯗ꯭ꯔꯕꯗ, ꯁꯒꯣꯜ ꯑꯗꯨꯒꯤ ꯃꯊꯛꯇ ꯐꯤꯅ ꯀꯨꯞꯇꯨꯅ ꯄꯨꯔꯛꯂꯤꯕ ꯅꯤꯡꯊꯧ ꯆꯤꯡꯈꯩꯒꯤ ꯑꯁꯤꯕ ꯍꯛꯆꯥꯡ ꯑꯗꯨ ꯄꯨꯊꯔꯛꯂꯝꯃꯤ꯫ ꯃꯗꯨ ꯎꯕꯗ ꯃꯤꯌꯥꯝ ꯑꯗꯨ ꯃꯄꯤ ꯇꯥꯔꯛꯈꯤꯕ ꯈꯪꯍꯧꯗꯦ꯫ ꯃꯤꯔꯥꯁꯨ ꯆꯤꯡꯈꯩꯒꯤ ꯑꯣꯏꯔꯤꯕ ꯐꯤꯕꯝ ꯑꯗꯨꯗ ꯀꯞꯆꯔꯝꯃꯤ꯫ ꯅꯨꯃꯤꯠ ꯍꯨꯝꯅꯤ ꯍꯧꯖꯤꯟꯈ꯭ꯔꯦ꯫ ꯁꯣꯝꯗ ꯆꯤꯡꯈꯩꯒꯤ ꯊꯋꯥꯏ ꯂꯥꯏꯔꯝꯂꯦꯟꯗ ꯏꯪꯅ ꯆꯤꯛꯅ ꯂꯩꯌꯨ ꯍꯥꯏꯕ ꯌꯥꯔꯝꯗꯦ꯫ ꯃꯍꯥꯛ ꯈꯣꯏꯁꯥꯎꯅꯕꯒ ꯂꯣꯏꯅꯅ ꯃꯁꯥꯗꯨ ꯐꯤꯡꯒꯠꯂꯤ꯫ ꯑꯁꯤꯕ ꯄꯨꯕ ꯂꯥꯏꯅ ꯃꯥꯒꯤ ꯃꯐꯝꯗ ꯋꯥꯍꯪ ꯍꯪꯂꯛꯂꯝꯃꯤ꯫ "ꯅꯨꯄꯥ ꯃꯆꯥ, ꯀꯔꯤꯒꯤꯅꯣ ꯅꯪꯅ ꯍꯧꯖꯤꯛ ꯐꯥꯎꯕ ꯂꯥꯏꯔꯝꯂꯦꯟ ꯑꯁꯤꯗ ꯏꯪꯅ ꯆꯤꯛꯅ ꯂꯩꯌꯨ ꯍꯥꯏꯕ ꯌꯥꯗ꯭ꯔꯤꯕꯁꯦ?" ꯆꯤꯡꯈꯩꯅ, "ꯑꯁꯤꯕ ꯄꯨꯕ, ꯑꯩꯒꯤ ꯄꯨꯟꯁꯤ ꯑꯁꯤꯗ ꯌꯥꯝꯅ ꯄꯦꯟꯗꯕ ꯊꯧꯗꯣꯛ ꯑꯃꯗꯤ ꯂꯩꯈ꯭ꯔꯦ꯫ ꯃꯗꯨꯅ ꯃꯔꯝ ꯑꯣꯏꯔꯒ ꯑꯩꯕꯨ ꯍꯦꯟꯅ ꯍꯦꯟꯅ ꯈꯣꯏꯁꯥꯎꯅꯍꯜꯂꯦ꯫ ꯌꯥꯔꯒꯗꯤ ꯑꯩꯕꯨ ꯃꯇꯝ ꯈꯔꯗꯤ ꯊꯥꯗꯣꯛꯄꯤꯌꯨ꯫" ꯑꯁꯤꯕ ꯄꯨꯕ ꯑꯗꯨꯅ, "ꯀꯔꯤꯅꯣ ꯅꯪꯅ ꯍꯥꯏꯔꯤꯕ ꯋꯥꯐꯝ ꯑꯗꯨꯕꯨ? ꯅꯪꯒꯤ ꯂꯩꯕꯥꯛ ꯑꯗꯨꯗ ꯅꯍꯥꯛꯄꯨ ꯁꯤꯔꯦ ꯍꯥꯏꯗꯨꯅ ꯂꯣꯏꯅ ꯈꯪꯅꯈ꯭ꯔꯕꯅꯤ꯫ ꯑꯃꯗꯤ ꯅꯪꯗꯤ ꯊꯋꯥꯏꯅꯤ꯫ ꯃꯇꯧ ꯀꯔꯝꯅ ꯑꯃꯨꯛ ꯍꯜꯂꯛꯄ ꯌꯥꯒꯅꯤ? ꯃꯗꯨ ꯑꯣꯏꯊꯣꯛꯂꯣꯏꯀꯣ꯫" ꯆꯤꯡꯈꯩꯅ, "ꯌꯥꯔꯒꯗꯤ ꯑꯩꯕꯨ ꯁꯛꯂꯣꯟ ꯑꯃꯠꯇ ꯑꯣꯜꯍꯟꯕꯤꯌꯨ꯫ ꯑꯩꯅ ꯄꯥꯡꯊꯣꯛꯀꯗꯕ ꯊꯕꯛ ꯑꯃ ꯂꯩ꯫ ꯃꯗꯨꯃꯇꯪꯗꯤ ꯑꯩꯕꯨ ꯄꯥꯡꯊꯣꯛꯍꯟꯕꯤꯌꯨ꯫" "ꯍꯥꯏꯌꯨ, ꯅꯪꯅ ꯄꯥꯡꯊꯣꯛꯀꯦ ꯍꯥꯏꯅ ꯈꯜꯂꯤꯕ ꯊꯕꯛ ꯑꯗꯨ ꯀꯔꯤꯅꯣ?" "ꯑꯩꯅ ꯂꯩꯈꯤꯗꯕꯒꯤ ꯃꯔꯝ, ꯑꯩꯒꯤ ꯂꯥꯟꯃꯤ ꯑꯃꯅ ꯑꯩꯕꯨ ꯍꯥꯠꯈꯤꯕꯅꯤ꯫ ꯑꯩ ꯃꯥꯕꯨ ꯂꯃꯟ ꯈꯨꯝꯕ ꯄꯥꯝꯃꯤ꯫" "ꯃꯗꯨ ꯑꯃꯗꯤ ꯑꯩꯅ ꯑꯌꯥꯕ ꯄꯤꯕ ꯉꯝꯂꯣꯏ꯫ ꯅꯪꯅ ꯁꯛꯂꯣꯟ ꯂꯧꯕ ꯍꯥꯏꯕꯗꯨꯃꯗꯤ ꯑꯣꯏꯊꯣꯛꯀꯅꯤ, ꯑꯗꯨꯕꯨ ꯅꯪꯅ ꯁꯛꯂꯣꯟ ꯑꯃꯗꯤ ꯂꯧꯗꯨꯅ ꯅꯪꯒꯤ ꯌꯦꯛꯅꯕꯕꯨ ꯍꯥꯠꯄꯒꯤ ꯊꯧꯔꯝ ꯑꯗꯨꯃꯗꯤ ꯑꯣꯏꯊꯣꯛꯂꯣꯏ꯫" "ꯑꯗꯨ ꯑꯣꯏꯔꯕꯗꯤ ꯑꯩ ꯃꯍꯥꯛꯄꯨ ꯍꯥꯠꯂꯔꯣꯏ꯫ ꯑꯗꯨꯕꯨ ꯑꯩꯕꯨ ꯑꯃꯨꯛꯇꯗꯤ ꯁꯛꯂꯣꯟ ꯑꯃꯗ ꯑꯣꯜꯍꯟꯕꯤꯌꯨ꯫ ꯑꯩꯅ ꯌꯥꯝꯅ ꯅꯨꯡꯁꯤꯖꯕꯤ ꯅꯨꯄꯤ ꯑꯃꯈꯛ ꯂꯩ꯫ ꯉꯁꯤꯁꯨ ꯃꯍꯥꯛ ꯑꯩꯕꯨ ꯍꯤꯡꯂꯤ ꯍꯥꯏꯅ ꯈꯜꯂꯝꯈꯤꯒꯅꯤ, ꯑꯩꯕꯨ ꯉꯥꯏꯔꯝꯈꯤꯅꯤ꯫ ꯃꯥꯕꯨ ꯑꯃꯨꯛꯇꯗꯤ ꯌꯦꯡꯖꯒꯦ꯫" "ꯐꯔꯦ, ꯅꯪꯒꯤ ꯋꯥꯐꯝ ꯑꯗꯨ ꯑꯩ ꯌꯥꯔꯒꯦ꯫ ꯑꯗꯨꯕꯨ ꯊꯥ ꯑꯃꯃꯨꯛꯇꯤ ꯉꯥꯏꯈꯤꯕ ꯇꯥꯔꯤ꯫ ꯅꯪꯕꯨ ꯑꯩꯅ ꯂꯤꯟ ꯑꯃꯒꯤ ꯁꯛꯂꯣꯟ ꯑꯣꯜꯍꯟꯒꯅꯤ꯫ ꯑꯗꯨꯒ ꯀꯔꯤꯒꯨꯝꯕ ꯅꯪꯅ ꯅꯨꯡꯁꯤꯖꯔꯤꯕ ꯅꯨꯄꯤ ꯑꯗꯨꯅ ꯅꯪꯒꯤ ꯁꯛꯂꯣꯟ ꯑꯁꯤꯃꯛ ꯂꯧꯔꯕꯁꯨ, ꯃꯥꯅ ꯅꯪꯕꯨ ꯅꯨꯡꯁꯤꯔꯕꯗꯤ, ꯑꯃꯗꯤ ꯅꯈꯣꯏ ꯑꯅꯤꯒꯤ ꯏꯆꯥ ꯑꯗꯨꯅ ꯇꯥꯏꯕꯪ ꯈꯣꯡꯗꯥꯔꯛꯄ ꯃꯇꯝ ꯑꯗꯨꯗ ꯅꯍꯥꯛ ꯇꯁꯦꯡꯕ ꯇꯥꯏꯕꯪ ꯃꯤꯑꯣꯏꯕ ꯑꯃꯒꯤ ꯁꯛꯂꯣꯟꯗ ꯑꯣꯟꯗꯨꯅ ꯍꯤꯡꯕꯒꯤ ꯑꯌꯥꯕꯗꯣ ꯑꯩꯅ ꯄꯤꯒꯅꯤ꯫" ꯆꯤꯡꯈꯩ ꯋꯥꯐꯝ ꯑꯗꯨ ꯇꯥꯕꯗ ꯌꯥꯝꯅ ꯍꯔꯥꯎꯖꯔꯝꯃꯤ꯫ "ꯄꯨꯝꯅꯃꯛ ꯑꯩ ꯌꯥꯖꯔꯤ꯫ ꯃꯍꯥꯛꯅꯁꯨ ꯑꯩꯕꯨ ꯁꯣꯏꯗꯅ ꯅꯨꯡꯁꯤꯕꯤꯒꯅꯤ ꯍꯥꯏꯅ ꯈꯜꯂꯤ꯫" ꯅꯨꯃꯤꯠ ꯈꯔꯅꯤꯗꯤ ꯍꯧꯖꯤꯟꯈ꯭ꯔꯦ꯫ ꯁꯣꯝꯗ ꯃꯤꯔꯥꯒꯤ ꯃꯃꯥ ꯑꯃꯗꯤ ꯃꯄꯥꯕꯨꯡꯅ ꯃꯥꯕꯨ ꯅꯨꯄꯥ ꯑꯃꯒ ꯂꯨꯍꯣꯡꯅꯕ ꯍꯥꯏꯗꯨꯅ ꯍꯥꯏꯅ ꯁꯤꯡꯅꯔꯝꯃꯤ꯫ ꯋꯥꯐꯝ ꯑꯗꯨ ꯃꯤꯔꯥꯗꯤ ꯀꯌꯥ ꯌꯥꯅꯤꯡꯕ ꯄꯣꯛꯂꯝꯗꯦ ꯑꯃꯗꯤ ꯆꯤꯡꯈꯩꯕꯨ ꯀꯥꯎꯊꯣꯛꯈꯤꯕꯁꯨ ꯉꯝꯗꯦ꯫ "ꯏꯕꯦꯝꯃ, ꯅꯪ ꯂꯨꯍꯣꯡꯕꯁꯦ ꯌꯥꯗꯕ ꯌꯥꯗꯕꯅꯤꯀꯣ꯫" ꯃꯤꯔꯥꯅ, "ꯏꯃꯥ, ꯌꯥꯔꯒꯗꯤ ꯑꯩꯕꯨ ꯃꯇꯝ ꯈꯔꯒ ꯂꯩꯖꯈꯤꯒꯦ꯫ ꯑꯩ ꯂꯨꯍꯣꯡꯕꯒꯤ ꯋꯥꯈꯜꯁꯦ ꯀꯌꯥ ꯂꯩꯖꯗꯦ꯫" ꯃꯦꯝꯆꯥꯅ, "ꯕꯦꯝꯃ, ꯏꯃꯥꯅ ꯋꯥꯔꯤꯕꯁꯦ ꯅꯪꯒꯤꯅꯤꯅꯦ꯫ ꯅꯪꯁꯨ ꯈꯪꯂꯤꯕ ꯅꯠꯇ꯭ꯔꯥ? ꯅꯄꯥꯕꯨꯡ ꯑꯁꯦ ꯅꯪꯕꯨ ꯄꯣꯛꯄ ꯅꯄꯥꯕꯨꯡ ꯅꯠꯇꯦ꯫ ꯅꯣꯡꯃ ꯅꯣꯡꯃꯒꯤ ꯏꯃꯥ ꯏꯆꯥꯕꯨ ꯑꯣꯠꯄ ꯍꯦꯟꯒꯠꯂꯛꯂꯤꯕꯁꯦ꯫ ꯏꯃꯥꯅ ꯄꯥꯡꯒꯜ ꯀꯜꯂꯤꯉꯩ ꯅꯪꯕꯨ ꯊꯥꯖꯅꯤꯡꯉꯤ꯫ ꯏꯃꯥꯅ ꯁꯤꯜꯂꯤꯕ ꯅꯨꯄꯥ ꯑꯗꯣ ꯌꯥꯝꯅ ꯐꯩ꯫ ꯅꯨꯄꯥ ꯑꯗꯨꯅꯁꯨ ꯅꯪꯕꯨ ꯌꯥꯝꯅ ꯈꯟꯖꯔꯛꯄ ꯀꯨꯏꯔꯦ ꯍꯥꯏ꯫ ꯅꯪ ꯏꯃꯥꯅ ꯁꯤꯜꯂꯤꯕ ꯂꯨꯍꯣꯡꯕ ꯑꯁꯦ ꯀꯥꯏꯍꯟꯒꯦ ꯈꯛ ꯈꯟꯒꯅꯨꯀꯣ ꯃꯤꯔꯥ꯫" ꯋꯥꯐꯝ ꯑꯁꯤ ꯍꯥꯏꯔꯗꯨꯅ ꯃꯦꯝꯆꯥ ꯃꯆꯥꯅꯨꯄꯤꯒꯤ ꯀꯥ ꯑꯗꯨꯗꯒꯤ ꯊꯣꯛꯈꯤꯔꯝꯃꯤ꯫ ꯃꯤꯔꯥ ꯂꯥꯏꯑꯣꯏꯈ꯭ꯔꯕ ꯃꯥꯒꯤ ꯃꯄꯥꯕꯨꯡꯕꯨ ꯌꯥꯝꯅ ꯅꯤꯡꯁꯤꯡꯖꯔꯛꯂꯝꯃꯤ꯫ ꯃꯃꯤꯠꯇꯒꯤ ꯃꯄꯤ ꯇꯥꯈꯤꯕꯁꯨ ꯈꯪꯍꯧꯗꯦ꯫ ꯑꯁꯨꯝꯅ ꯃꯃꯥ ꯏꯕꯦꯝꯃꯅ ꯀꯟꯅ ꯇꯛꯁꯤꯜꯂꯛꯄꯗꯒꯤ ꯃꯤꯔꯥ ꯃꯃꯥ ꯃꯦꯝꯆꯥꯅ ꯁꯤꯜꯂꯤꯕ ꯅꯨꯄꯥ ꯑꯗꯨꯗ ꯂꯨꯍꯣꯡꯈꯤꯔꯝꯃꯤ꯫ ꯅꯨꯄꯥ ꯑꯗꯨꯒꯤ ꯃꯃꯤꯡꯅ ꯈꯣꯏꯔꯥꯕ ꯍꯥꯏꯅ ꯀꯧꯔꯝꯃꯤ꯫ ꯅꯨꯄꯥ ꯑꯗꯨ ꯍꯦꯛ ꯌꯦꯡꯕꯗ ꯆꯤꯡꯂꯦꯝꯃꯤ꯫ ꯈꯖꯤꯛ ꯈꯖꯤꯛ ꯊꯥ ꯑꯃꯗꯤ ꯍꯧꯖꯤꯟꯈ꯭ꯔꯦ꯫ ꯆꯤꯡꯈꯩ ꯃꯥꯅ ꯅꯤꯡꯖꯕ ꯃꯪꯂꯥꯟ ꯑꯗꯨ ꯃꯪꯐꯥꯎꯅꯔꯦ꯫ ꯃꯍꯥꯛ ꯂꯤꯟ ꯑꯃꯒꯤ ꯁꯛꯂꯣꯟꯗ ꯑꯣꯟꯈꯤꯗꯨꯅ ꯇꯥꯏꯕꯪꯄꯥꯟ ꯑꯁꯤꯗ ꯈꯣꯡꯗꯥꯔꯔꯦ꯫ ꯃꯤꯔꯥꯒꯤ ꯃꯌꯨꯝ ꯇꯝꯅ ꯂꯥꯛꯑꯝꯃꯤ꯫ ꯑꯗꯨꯕꯨ ꯃꯍꯥꯛ ꯂꯨꯍꯣꯡꯈ꯭ꯔꯦ ꯍꯥꯏꯕ ꯄꯥꯎ ꯑꯗꯨ ꯇꯥꯕꯗ ꯃꯍꯥꯛ ꯀꯌꯥꯗ ꯅꯨꯡꯉꯥꯏꯖꯔꯝꯗꯦ꯫ ꯑꯃꯨꯛꯇꯪꯗꯤ ꯃꯥꯒꯤ ꯃꯐꯝꯗ ꯆꯠꯇꯨꯅ ꯃꯥꯒꯤ ꯑꯁꯦꯡꯕ ꯋꯥꯔꯤꯁꯤꯡ ꯑꯁꯤ ꯂꯤꯊꯣꯛꯂꯨꯔꯒꯦ ꯈꯟꯅ ꯃꯤꯔꯥꯒꯤ ꯃꯌꯨꯝ ꯇꯝꯅ ꯂꯥꯛꯑꯝꯃꯤ꯫ ꯆꯤꯡꯈꯩ ꯋꯥꯃꯟꯈꯤꯕꯅ ꯉꯥꯏꯍꯥꯛ ꯂꯣꯛ ꯑꯃꯒꯤ ꯃꯅꯥꯛꯇ ꯏꯁꯤꯡ ꯊꯛꯇꯨꯅ ꯂꯩꯔꯤꯉꯩ ꯈꯪꯍꯧꯗꯅ ꯃꯤꯑꯣꯏ ꯑꯃꯒꯤ ꯈꯣꯟꯖꯦꯜ ꯇꯥꯔꯛꯂꯝꯃꯤ꯫ ꯈꯣꯟꯖꯦꯜ ꯑꯗꯨꯗ ꯃꯍꯥꯛꯄꯨ ꯍꯥꯠꯇꯣꯛꯄꯤꯒꯗ꯭ꯔꯥ ꯀꯤꯖꯕꯅ ꯃꯍꯥꯛ ꯎꯖꯥꯎ ꯑꯃꯒꯤ ꯃꯊꯛꯇ ꯀꯥꯈꯤꯔꯝꯃꯤ꯫ ꯃꯁꯛ ꯃꯇꯧ ꯌꯥꯝꯅ ꯐꯖꯔꯕꯤ ꯅꯨꯄꯤ ꯑꯃꯈꯛ ꯄꯨꯟ ꯑꯃ ꯄꯥꯏꯗꯨꯅ ꯏꯁꯤꯡ ꯁꯣꯛꯄ ꯂꯥꯛꯄ ꯑꯗꯨ ꯎꯔꯝꯃꯤ꯫ ꯅꯨꯄꯤ ꯑꯗꯨ ꯎꯕꯗ ꯆꯤꯡꯈꯩ ꯍꯔꯥꯎꯅ ꯎꯖꯥꯎ ꯑꯗꯨꯗꯒꯤ ꯆꯣꯡꯊꯔꯛꯂꯝꯃꯤ꯫ ꯅꯨꯄꯤ ꯑꯗꯨ ꯂꯤꯟ ꯑꯗꯨ ꯎꯕꯗ ꯄꯨꯟ ꯑꯗꯨ ꯊꯥꯗꯈꯤꯔꯝꯃꯤ꯫ ꯆꯦꯟꯒꯦ ꯍꯥꯏꯅ ꯇꯧꯕꯗ ꯂꯤꯟ ꯑꯗꯨꯅ ꯃꯥꯕꯨ ꯀꯧꯔꯛꯂꯝꯃꯤ꯫ "ꯃꯤꯔꯥ, ꯃꯤꯔꯥ, ꯅꯪꯕꯨ ꯑꯝꯇ ꯉꯥꯏꯈꯣ꯫ ꯑꯩ ꯆꯤꯡꯈꯩꯅꯦ꯫" ꯃꯤꯔꯥ ꯌꯥꯝꯅ ꯉꯛꯅ ꯆꯞ ꯂꯦꯞꯄꯤ꯫ ꯇꯨꯡꯂꯣꯝꯗ ꯑꯃꯨꯛ ꯑꯣꯟꯊꯣꯔꯛꯂꯝꯃꯤ꯫ ꯆꯤꯡꯈꯩ ꯃꯥꯒꯤ ꯇꯥꯏꯕꯪ ꯃꯤꯑꯣꯏꯕꯒꯤ ꯁꯛꯂꯣꯟ ꯑꯗꯨ ꯂꯧꯔꯛꯂꯝꯃꯤ꯫ "ꯃꯤꯔꯥ, ꯑꯩ ꯆꯤꯡꯈꯩꯅꯦ꯫" ꯃꯤꯔꯥꯅ, "ꯅꯍꯥꯛꯇꯤ ꯃꯇꯧ ꯀꯔꯝꯅ?" "ꯃꯤꯔꯥ, ꯅꯪꯅ ꯑꯩꯒꯤ ꯋꯥꯔꯤ ꯄꯨꯝꯕ ꯃꯅꯨꯡ ꯍꯨꯠꯅ ꯈꯪꯗ꯭ꯔꯦ꯫ ꯑꯩ ꯂꯥꯟ ꯑꯗꯨꯗ ꯂꯩꯈꯤꯗꯕ ꯅꯠꯇꯦ꯫ ꯑꯩꯕꯨ ꯂꯥꯟꯃꯤ ꯑꯃꯅ ꯍꯥꯠꯈꯤꯕꯅꯤ꯫" "ꯀꯔꯤ? ꯍꯥꯏꯌꯨ, ꯃꯍꯥꯛ ꯑꯗꯨ ꯀꯅꯥꯅꯣ? ꯑꯩꯅꯁꯨ ꯃꯥꯕꯨ ꯍꯥꯠꯀꯅꯤꯌꯦ꯫" "ꯃꯤꯔꯥ, ꯃꯗꯨꯒꯤ ꯃꯇꯝ ꯍꯦꯟꯈ꯭ꯔꯦ꯫ ꯃꯍꯥꯛ ꯑꯗꯨ ꯑꯇꯩ ꯀꯅꯥꯁꯨ ꯅꯠꯇꯦ, ꯅꯪꯒ ꯂꯨꯍꯣꯡꯗꯨꯅ ꯂꯩꯃꯤꯟꯅꯔꯤꯕ ꯅꯪꯒꯤ ꯅꯄꯨꯔꯣꯏꯕ ꯈꯣꯏꯔꯥꯕꯅꯤ꯫" ꯃꯤꯔꯥ ꯋꯥ ꯑꯗꯨ ꯇꯥꯕꯗ ꯌꯥꯝꯅ ꯉꯛꯂꯝꯃꯤ꯫ "ꯀꯔꯤ ꯍꯥꯏꯕ? ꯀꯔꯤ ꯃꯔꯝꯒꯤ ꯃꯍꯥꯛꯅ ꯅꯪꯕꯨ ꯈꯨꯗꯨꯝ ꯆꯟꯒꯦ ꯍꯥꯏꯅ ꯈꯜꯂꯤꯕ?" "ꯃꯍꯥꯛꯅ ꯅꯪꯕꯨ ꯌꯥꯝꯅ ꯈꯟꯖꯕꯅꯦ꯫ ꯄꯨꯝꯅꯃꯛ ꯃꯥꯒꯤ ꯊꯧꯔꯥꯡ ꯑꯣꯏꯔꯝꯂꯦ꯫ ꯍꯧꯖꯤꯛꯇꯤ ꯑꯩ ꯂꯥꯏꯔꯝꯂꯦꯟꯗ ꯍꯟꯈ꯭ꯔꯒꯦ꯫ ꯑꯩ ꯃꯪꯂꯥꯟ ꯑꯃꯒ ꯂꯣꯏꯅꯅ ꯂꯥꯛꯈꯤꯕꯅꯤ꯫ ꯑꯗꯨꯕꯨ ꯅꯍꯥꯛꯇꯤ ꯂꯨꯍꯣꯡꯗꯨꯅ ꯂꯩꯔꯝꯂꯦ꯫ ꯍꯧꯖꯤꯛꯇꯤ ꯑꯩ ꯅꯪꯒꯤ ꯄꯨꯟꯁꯤꯗ ꯑꯃꯨꯛ ꯍꯟꯅ ꯂꯥꯛꯂꯔꯣꯏ꯫" ꯃꯤꯔꯥꯅ, "ꯆꯤꯡꯈꯩ, ꯅꯍꯥꯛ ꯆꯠꯈꯤꯅꯨ꯫ ꯑꯩꯒꯤ ꯄꯨꯟꯁꯤ ꯑꯁꯦ ꯅꯪꯕꯨ ꯎꯔꯒꯗ ꯍꯔꯥꯎꯖꯩ, ꯅꯨꯡꯉꯥꯏꯖꯩ꯫ ꯉꯁꯤꯁꯨ ꯑꯩ ꯅꯪꯕꯨ ꯅꯨꯡꯁꯤꯔꯤꯌꯦ꯫ ꯅꯪꯅ ꯂꯧꯅꯤꯡꯕ ꯁꯛꯂꯣꯟ ꯑꯗꯣ ꯂꯧꯖꯁꯅꯨ꯫ ꯑꯩ ꯀꯔꯤꯁꯨ ꯑꯀꯤꯕ ꯂꯩꯇꯤꯌꯦ꯫" ꯃꯤꯔꯥꯅ ꯅꯝꯗꯅ ꯆꯤꯡꯈꯩꯕꯨ ꯆꯠꯍꯜꯂꯝꯗꯦ꯫ ꯃꯈꯣꯏ ꯑꯅꯤ ꯃꯍꯧꯁꯥꯒꯨꯝ ꯅꯨꯡꯁꯤꯅꯔꯛꯂꯝꯃꯤ꯫ ꯅꯣꯡꯃ ꯅꯣꯡꯃꯒꯤ ꯃꯔꯤꯁꯨ ꯆꯦꯠꯁꯤꯜꯂꯛꯂꯝꯃꯤ꯫ ꯑꯗꯨꯕꯨ ꯈꯣꯏꯔꯥꯕꯗꯤ ꯀꯔꯤ ꯑꯃꯠꯇ ꯈꯪꯖꯔꯝꯗꯦ꯫ ꯃꯇꯝ ꯈꯔ ꯍꯧꯖꯤꯟꯈ꯭ꯔꯦ꯫ ꯅꯣꯡꯃꯗꯤ ꯏꯊꯥ ꯊꯥꯖꯗꯅ ꯃꯤꯔꯥ ꯃꯤꯔꯣꯜꯂꯛꯈꯤ꯫ ꯃꯇꯧ ꯑꯗꯨꯗ ꯈꯣꯏꯔꯥꯕꯗꯤ ꯍꯔꯥꯎꯕꯅ ꯂꯣꯏꯈ꯭ꯔꯦ꯫ ꯑꯉꯥꯡ ꯑꯗꯨ ꯃꯍꯥꯛꯀꯤꯅꯤ ꯍꯥꯏꯅ ꯈꯟꯖꯔꯝꯃꯤ꯫ ꯅꯣꯡꯃꯒꯤ ꯅꯨꯃꯤꯠ ꯑꯃꯗ ꯆꯤꯡꯈꯩ ꯑꯃꯗꯤ ꯃꯤꯔꯥ ꯑꯃꯨꯛ ꯎꯅꯔꯝꯃꯤ꯫ ꯆꯤꯡꯈꯩꯅ ꯑꯁꯤ ꯂꯥꯏꯅ ꯍꯥꯏꯔꯛꯄ ꯋꯥꯐꯝ ꯈꯨꯗꯤꯡꯃꯛ ꯂꯣꯏꯅ ꯇꯝꯂꯝꯃꯤ꯫ "ꯃꯤꯔꯥ, ꯅꯪꯅ ꯑꯩꯕꯨ ꯇꯁꯦꯡꯅꯃꯛ ꯅꯨꯡꯁꯤꯕ ꯑꯣꯏꯔꯕꯗꯤ ꯑꯉꯥꯡ ꯑꯁꯦ ꯇꯦꯛꯇ ꯀꯥꯏꯗꯅ ꯊꯝꯕꯤꯌꯨ꯫ ꯃꯁꯤꯅ ꯑꯩꯕꯨ ꯇꯥꯏꯕꯪꯄꯥꯜ ꯑꯁꯤꯗ ꯂꯥꯛꯄꯒꯤ ꯑꯅꯧꯕ ꯑꯁꯥ ꯑꯃꯈꯛꯅꯤ꯫" ꯃꯤꯔꯥꯅ, "ꯊꯝꯒꯅꯤ꯫ ꯑꯉꯥꯡ ꯑꯁꯦ ꯇꯦꯛꯇ ꯀꯥꯏꯗꯅ ꯑꯩꯅ ꯇꯥꯏꯕꯪ ꯃꯪꯐꯥꯎꯅꯍꯟꯒꯅꯤ꯫ ꯑꯩꯅ ꯇꯥꯏꯕꯪ ꯃꯤꯔꯣꯜ ꯑꯃꯨꯛ ꯇꯥꯔꯛꯄ ꯃꯇꯝ ꯑꯗꯨꯗ ꯈꯣꯏꯔꯥꯕꯕꯨ ꯏꯈꯨꯠ ꯑꯁꯤꯃꯛꯅ ꯍꯥꯠꯀꯅꯤ꯫ ꯃꯁꯤꯃꯗꯤ ꯑꯩꯒꯤ ꯋꯥꯁꯛꯅꯤ꯫ ꯐꯠꯇꯕ ꯁꯥꯒꯤ ꯋꯥꯈꯜ ꯆꯦꯟꯕ ꯃꯍꯥꯛꯇꯤ ꯃꯗꯨꯅ ꯃꯇꯤꯛ ꯆꯥꯕꯅꯤ꯫ ꯃꯍꯧꯁꯥ ꯑꯩꯈꯣꯏ ꯑꯅꯤꯅ ꯁꯛꯅꯈꯤꯕ ꯋꯥꯁꯛ ꯀꯌꯥ ꯑꯗꯣ ꯉꯁꯤꯁꯨ ꯃꯪꯐꯥꯎꯅꯔꯛꯈꯤꯅꯤ ꯍꯥꯏꯕꯒꯤ ꯊꯥꯖꯕ ꯑꯩꯒꯤ ꯏꯐꯝꯗ ꯂꯦꯡꯗꯅ ꯂꯩꯔꯤꯌꯦ ꯉꯁꯤꯁꯨ꯫" ꯃꯇꯝꯗꯤ ꯂꯦꯞꯇꯅ ꯑꯁꯨꯝ ꯆꯠꯈꯤꯕꯅ ꯃꯤꯔꯥ ꯃꯁꯛ ꯃꯇꯧ ꯐꯖꯈ꯭ꯔꯕꯤ ꯃꯆꯥꯅꯨꯄꯤ ꯑꯃ ꯐꯪꯖꯔꯝꯃꯤ꯫ ꯈꯣꯏꯔꯥꯕ ꯑꯉꯥꯡ ꯑꯗꯨ ꯄꯥꯡꯈꯠꯂꯤ꯫ ꯅꯨꯡꯁꯤꯅ ꯌꯦꯡꯂꯤꯉꯩ ꯈꯪꯍꯧꯗꯅ ꯑꯉꯥꯡ ꯑꯗꯨꯒꯤ ꯊꯕꯥꯛ ꯃꯄꯥꯗꯒꯤ ꯃꯉꯥꯜ ꯑꯃꯈꯛ ꯂꯥꯛꯂꯝꯃꯤ꯫ ꯈꯪꯍꯧꯗꯅ ꯑꯉꯥꯡ ꯑꯗꯨ ꯃꯥꯡꯈꯤꯔꯝꯃꯤ꯫ ꯃꯈꯨꯠꯃꯛꯅ ꯄꯝꯂꯝꯕ ꯑꯉꯥꯡ ꯑꯗꯨ ꯃꯥꯡꯈ꯭ꯔꯕꯗ ꯈꯣꯏꯔꯥꯕ ꯃꯥꯒꯤ ꯅꯨꯄꯤꯒꯤ ꯃꯅꯥꯛꯇ ꯆꯦꯟꯁꯤꯜꯂꯛꯑꯝꯃꯤ꯫ ꯄꯥꯎ ꯑꯗꯨ ꯃꯥꯒꯤ ꯅꯨꯄꯤꯗ ꯇꯝꯂꯝꯃꯤ꯫ ꯃꯤꯔꯥꯗꯤ ꯄꯨꯝꯅꯃꯛ ꯈꯪꯂꯕꯅ ꯀꯔꯤꯁꯨ ꯊꯧꯁꯥꯕꯤꯔꯨꯗ꯭ꯔꯦ꯫ ꯈꯪꯍꯧꯗꯅ ꯊꯣꯡꯖꯤꯜꯗꯒꯤ ꯋꯥꯡ ꯆꯥꯎꯔꯕ, ꯃꯁꯥ ꯃꯎ ꯌꯥꯝꯅ ꯐꯕ ꯅꯨꯄꯥ ꯑꯃꯈꯛ ꯆꯪꯂꯛꯂꯝꯃꯤ꯫ ꯈꯣꯏꯔꯥꯕ ꯇꯨꯡ ꯍꯟꯗꯨꯅ ꯑꯣꯟꯊꯣꯛꯂꯨꯏ꯫ ꯅꯨꯄꯥ ꯑꯗꯨ ꯎꯕꯗ ꯃꯍꯥꯛ ꯅꯤꯛꯄꯅ ꯂꯣꯏꯔꯦ꯫ "ꯀꯩꯅꯣ? ꯑꯩꯕꯨ ꯃꯪꯂꯥ ꯇꯥꯏꯕꯪꯂꯥ? ꯆꯤꯡꯈꯩꯅ, "ꯈꯣꯏꯔꯥꯕ, ꯉꯁꯤꯗꯤ ꯅꯪꯒꯤ ꯑꯔꯣꯏꯕ ꯅꯨꯃꯤꯠꯅꯤ꯫ ꯅꯪꯕꯨ ꯑꯩꯅ ꯂꯥꯏꯔꯝꯂꯦꯟꯗ ꯊꯥꯕꯤꯔꯒꯅꯤ꯫" ꯈꯣꯏꯔꯥꯕꯅ, "ꯃꯁꯤꯕꯨ ꯃꯇꯧ ꯀꯔꯝꯅ ꯑꯣꯏꯊꯣꯛꯄ ꯌꯥꯒꯗꯧꯔꯤꯕ꯭ꯔꯥ? ꯅꯍꯥꯛꯇꯤ ꯑꯁꯤꯕꯅꯤ, ꯑꯩꯅ ꯍꯥꯠꯈ꯭ꯔꯕꯅꯤ꯫ ꯃꯇꯧ ꯀꯔꯝꯅ ꯃꯐꯝ ꯑꯁꯤꯗ?" "ꯈꯣꯏꯔꯥꯕ, ꯑꯆꯨꯝꯕ ꯃꯤꯑꯣꯏꯕꯗꯤ ꯁꯤꯕ ꯀꯧꯕ ꯅꯥꯏꯗꯦ꯫ ꯑꯩꯅ ꯂꯥꯟꯈꯤꯗꯕꯅ ꯃꯄꯨ ꯃꯍꯥꯛꯅ ꯑꯩꯕꯨ ꯑꯃꯨꯛ ꯊꯥꯕꯤꯔꯛꯄꯅꯤ꯫ ꯉꯁꯤꯗꯤ ꯅꯪꯕꯨ ꯂꯣꯏꯁꯤꯟꯕ ꯇꯥꯔꯦ꯫" ꯆꯤꯡꯈꯩꯅ ꯈꯣꯏꯔꯥꯕꯕꯨ ꯍꯥꯠꯈꯤꯔꯝꯃꯤ ꯑꯃꯗꯤ ꯅꯤꯡꯊꯧ ꯆꯤꯡꯈꯩ ꯍꯜꯂꯛꯂꯦ ꯍꯥꯏꯅ ꯄ꯭ꯔꯖꯥ ꯃꯤꯌꯥꯝꯗꯁꯨ ꯍꯥꯏꯗꯣꯛꯂꯝꯃꯤ꯫ ꯃꯤꯌꯥꯝ ꯑꯗꯨꯁꯨ ꯉꯛꯄꯒ ꯂꯣꯏꯅꯅ ꯍꯔꯥꯎꯅꯔꯝꯃꯤ꯫ ꯄꯨꯝꯅꯃꯛ ꯃꯍꯧꯁꯥꯒꯨꯝ ꯂꯩꯕꯥꯛ ꯑꯗꯨ ꯀꯨꯝꯍꯩ ꯑꯃ ꯇꯧꯃꯤꯟꯅꯔꯝꯃꯤ꯫ ꯃꯤꯔꯥ ꯑꯃꯗꯤ ꯆꯤꯡꯈꯩ ꯑꯇꯤꯌꯥ ꯊꯛꯇ ꯌꯦꯡꯈꯠꯇꯨꯅ, "ꯃꯤꯔꯥ, ꯅꯪ ꯑꯩꯒꯤ ꯑꯍꯥꯟꯕ ꯏꯆꯥ ꯑꯗꯨꯅ ꯃꯄꯥ ꯑꯩꯒꯤ ꯄꯨꯟꯁꯤꯕꯨ ꯀꯟꯕꯤꯔꯝꯂꯦ꯫ ꯏꯄꯥꯒꯤ ꯏꯕꯦꯝꯃ, ꯅꯪ ꯏꯄꯥꯕꯨ ꯋꯥꯔꯧꯒꯅꯨꯀꯣ꯫" ꯃꯤꯔꯥ ꯃꯄꯤ ꯁꯤꯟꯊꯅ, "ꯏꯃꯥꯒꯤ ꯊꯣꯏꯕꯤ, ꯅꯪꯅ ꯊꯋꯥꯟꯃꯤꯆꯥꯛꯂꯛꯇ ꯇꯤꯟꯈ꯭ꯔꯕꯁꯨ, ꯅꯈꯣꯏ ꯃꯌꯥꯝꯒꯤ ꯃꯔꯛꯇ ꯑꯩꯒꯤ ꯏꯆꯥ ꯊꯣꯏꯕꯤ ꯌꯥꯎꯔꯤ ꯍꯥꯏꯕꯁꯤꯃꯗꯤ ꯏꯃꯥꯅ ꯃꯇꯝ ꯄꯨꯝꯕꯗ ꯅꯤꯡꯁꯤꯡꯖꯒꯦ꯫ ꯅꯪ ꯑꯃꯨꯛ ꯍꯟꯅ ꯏꯃꯥꯒꯤ ꯐꯩꯕꯨꯛꯅꯨꯡꯗ ꯂꯥꯛꯂꯔꯣ꯫ ꯏꯃꯥ ꯏꯆꯥ ꯄꯨꯟꯅ ꯇꯥꯏꯕꯪ ꯀꯨꯝꯍꯩ ꯌꯥꯎꯃꯤꯟꯅꯈꯤꯁꯤꯀꯣ꯫ ꯏꯄꯥꯒꯤ ꯏꯕꯦꯝꯃ, ꯅꯪ ꯑꯃꯨꯛ ꯍꯜꯂꯛꯈꯣ꯫ ꯅꯪꯅ ꯍꯜꯂꯛꯄ ꯃꯤꯀꯨꯞ ꯑꯗꯣ ꯄꯥꯕꯨꯡ ꯉꯥꯏꯔꯝꯈꯤꯒꯦꯀꯣ꯫" ꯃꯈꯣꯏ ꯑꯅꯤꯗꯨ ꯄꯨꯟꯅ ꯀꯞꯃꯤꯟꯅꯔꯝꯃꯤ꯫ ꯃꯇꯝ ꯈꯔꯒꯤ ꯃꯇꯨꯡꯗ ꯃꯤꯔꯥ ꯃꯆꯥꯅꯨꯄꯤ ꯑꯃ ꯐꯪꯖꯔꯝꯃꯤ꯫ "ꯏꯃꯥꯒꯤ ꯊꯣꯏꯕꯤ, ꯅꯪ ꯑꯃꯨꯛ ꯏꯃꯥꯒꯤ ꯅꯥꯛꯇ ꯍꯜꯂꯛꯂꯕꯣ?" ꯆꯤꯡꯈꯩꯅ, "ꯏꯄꯥꯒꯤ ꯏꯕꯦꯝꯃ, ꯉꯁꯤꯗꯒꯤꯗꯤ ꯄꯥꯕꯨꯡꯅ ꯅꯪꯕꯨ ꯑꯃꯨꯛ ꯍꯟꯅ ꯃꯩꯆꯥꯛ ꯄꯤꯔꯔꯣꯏ꯫ ꯑꯩꯈꯣꯏ ꯄꯨꯟꯅ ꯍꯔꯥꯎꯅ ꯂꯩꯃꯤꯟꯅꯔꯁꯤ꯫ ꯅꯪꯅ ꯉꯁꯤꯗꯤ ꯄꯥꯕꯨꯡꯒꯤ ꯃꯝꯂꯕ ꯄꯨꯟꯁꯤ ꯑꯁꯦ ꯃꯉꯥꯜ ꯑꯃ ꯄꯤꯅꯕꯤꯔꯔꯦ꯫" ꯋꯥ ꯑꯁꯤ ꯍꯥꯏꯔꯒ ꯃꯆꯥ ꯑꯗꯨꯕꯨ ꯀꯣꯟꯁꯤꯟꯕꯤꯔꯝꯃꯤ꯫ ꯑꯁꯨꯝꯅ ꯍꯥꯏꯔꯤꯕ ꯅꯨꯃꯤꯠ ꯑꯁꯤꯗꯒꯤ ꯃꯈꯣꯏ ꯍꯔꯥꯎ ꯇꯌꯥꯝꯅ ꯅꯨꯡꯁꯤ ꯆꯥꯟꯅꯅ ꯍꯤꯡꯃꯤꯟꯅꯈꯤꯔꯝꯃꯤ꯫